Hi guys, hꯧꯖꯤꯛ ngasi ꯆꯩꯔꯥꯎꯕꯁꯨ ꯑꯣꯏꯕꯒꯤ ꯃꯌꯥꯝ ꯋꯥꯈꯜ ꯅꯨꯡꯉꯥꯏꯅ ꯍꯥꯏꯗꯤ ꯑꯅꯧꯕ ꯆꯍꯤꯅ ꯂꯥꯛꯄꯗ ꯃꯩꯇꯩ ꯌꯥꯝ ꯅꯨꯡꯉꯥꯏꯅꯕꯗꯤ ꯂꯩꯔꯝꯒꯅꯤꯕꯀꯣ. ꯑꯗꯣ ꯑꯩꯅ ꯍꯧꯖꯤꯛ ꯁꯦꯌꯔ ꯇꯧꯖꯗꯣꯏꯕ ꯄꯣꯠꯁꯦ ꯌꯥꯝ ꯀꯟꯅ ꯅꯨꯡꯉꯥꯏꯕ ꯄꯥꯎꯕꯨꯗꯤ ꯅꯠꯇꯦ, ꯑꯗꯨꯕꯨ ꯁꯨꯝ ꯅ꯭ꯌꯨꯁꯇ ꯌꯥꯎꯔꯛꯄꯗꯒꯤ ꯑꯩꯅ ꯁꯦꯌꯔ ꯇꯧꯖꯕꯅꯦꯕ. ꯉꯍꯥꯟ ꯑꯩꯈꯣꯏ ꯃꯅꯤꯄꯨꯔꯗꯁꯨ ꯑꯥꯔꯀ꯭ꯋꯦꯛ ꯇꯧꯋꯤꯗꯅ, ꯑꯥꯔꯀ꯭ꯋꯦꯛꯁꯦ ꯑꯩꯁꯦ ꯀ꯭ꯂꯥꯁꯔꯨꯝꯗ ꯂꯩꯌꯦ. ꯍꯥꯏꯗꯤ ꯆꯧꯀꯤꯁꯦ ꯑꯃꯨꯛ ꯅꯣꯝꯃꯀꯥꯟꯗ ꯀꯣꯛꯁꯦ ꯉꯥꯎꯔꯛꯄ, BP ꯂꯣ ꯑꯣꯏꯕ ꯑꯗꯨꯃꯥꯏꯅ ꯑꯗꯨꯝꯕꯩ ꯇꯥꯏꯞꯇ ꯑꯃ ꯇꯧꯕꯅꯦꯕ. ꯍꯟꯈꯤꯗ꯭ꯔꯥ ꯃꯥꯜꯂ ꯈꯜꯂꯒ ꯑꯃꯨꯛ ꯇꯧꯕ. ꯑꯗꯨꯗ ꯑꯩꯈꯣই ꯑꯥꯔꯀ꯭ꯋꯦꯛꯁꯦ ꯑꯅꯤꯔꯛ ꯀꯟꯕꯅꯤꯅ ꯑꯁꯤ ꯑꯥꯔꯀ꯭ꯋꯦꯛꯁꯦ ꯈꯔꯗꯤ ꯌꯧꯔꯝꯅꯤ ꯍꯥꯏꯔꯒ ꯍꯧꯖꯤꯛ ꯃꯦꯟꯃꯥꯔ, ꯑꯩꯈꯣꯏꯒꯤ ꯌꯨꯝꯊꯪꯅꯔꯤꯕ ꯂꯩꯕꯥꯛ ꯃꯦꯟꯃꯥꯔꯁꯦ, ꯁꯤꯗꯩꯁꯤꯗ ꯃꯤ ꯍꯧꯖꯤꯛ 1,000 ꯍꯦꯟꯅ ꯁꯤꯈꯔꯦꯕ. ꯑꯗꯨꯒ ꯑꯩꯅ ꯎꯠꯆꯔꯤꯕ ꯁꯤꯒꯤ ꯐꯣꯇꯣꯁꯦ, ꯁꯤꯁꯦ ꯀꯩꯅꯣ ꯍꯥꯏꯗꯤ ꯃꯦꯟꯃꯥꯔꯒꯤ ꯃꯣꯏꯒꯤ ꯇꯦꯝꯄꯜ ꯑꯣꯏꯗꯣꯏꯅꯦꯕ. ꯃꯦꯟꯃꯥꯔꯒꯤ ꯇꯦꯝꯄꯜꯁꯦ ꯄꯒꯣꯗꯥ ꯍꯥꯏꯅ ꯁꯨꯃꯥꯏꯅ ꯇꯧꯋꯤ. ꯍꯣꯏꯕꯨꯗꯤ ꯃꯣꯏꯁꯤ ꯄꯒꯣꯗꯥꯒꯤ ꯃꯑꯣꯡ ꯑꯗꯨꯃꯥꯏꯅ ꯃꯥꯟꯂꯦꯅꯦꯀꯣ ꯃꯣꯏꯁꯦ. ꯁꯤꯒꯤ ꯃꯑꯣꯡꯁꯦ ꯁꯨꯃꯥꯏꯅ ꯃꯥꯟꯗꯣꯏꯅꯦꯕ. ꯃꯤ 1,000 ꯂꯩꯇ꯭ꯔꯦ. ꯑꯗꯨꯒ ꯄ꯭ꯂꯁ ꯌꯥꯝ ꯊꯤꯅ ꯂꯝꯕꯤꯗ ꯒꯥꯔꯤ ꯊꯧꯔꯤꯉꯩꯗꯕꯨ ꯀꯩꯅꯣ ꯇꯧꯋꯦꯕ, ꯍꯥꯏꯗꯤ ꯑꯥꯔꯀ꯭ꯋꯦꯛꯁꯦ ꯇꯧꯋꯦꯕ. ꯑꯗꯩ ꯁꯤ ꯌꯦꯡꯕꯤꯌꯨꯅꯦ, ꯗ ꯑꯕꯥ ꯕ꯭ꯔꯤꯖ ꯏꯟ ꯃꯟꯗꯦꯂꯦ, ꯁꯤꯁꯦ ꯇꯦꯛꯑꯦ. ꯑꯗꯒꯤ ꯅꯦꯐꯤꯗꯣ, ꯁꯤ ꯀꯥꯔ ꯀꯩꯅꯣꯁꯦ, ꯍꯥꯏꯗꯤ ꯂꯝꯕꯤꯁꯤꯕꯨ ꯂꯣꯏꯅ ꯆꯤꯡꯉꯒ ꯒꯥꯏꯔ ꯇꯧꯔꯤꯁꯦ ꯌꯥꯝ ꯊꯤꯅ ꯁꯥꯊꯤꯅ, ꯌꯥꯝ ꯊꯤꯅ ꯇꯝꯊꯤꯕ ꯍꯥꯏꯇꯥꯔꯦ. ꯏꯪꯂꯤꯁꯇ ꯍꯥꯏꯔꯒꯅ ꯌꯥꯝ ꯊꯤꯅ ꯀꯦꯇꯥꯁꯇ꯭ꯔꯣꯐꯤꯛ ꯑꯣꯏꯕ, ꯗꯤꯖꯥꯁꯇꯔ ꯊꯣꯛꯍꯟꯕ ꯑꯗꯨꯃꯥꯏꯅ ꯑꯣꯏꯗꯣꯏꯅꯦꯕ. ꯍꯥꯏꯗꯤ ꯌꯥꯝ ꯊꯤꯅ ꯍꯥꯏꯅꯤꯡꯉꯥꯏ ꯂꯩꯇꯅ ꯑꯃꯥꯡ ꯑꯇꯥ ꯊꯣꯛꯍꯜꯂꯦ, ꯃꯤꯑꯣꯏꯕ ꯄꯨꯟꯁꯤ ꯀꯌꯥ ꯃꯥꯡꯍꯜꯂꯦ. ꯑꯗꯒꯤ ꯁꯤꯁꯦ ꯑꯩꯅ ꯏꯟꯇꯔꯅꯦꯠꯇꯒꯤ ꯌꯦꯡꯕ ꯚꯤꯗꯤꯑꯣꯅꯦꯕ. ꯁꯤꯗ ꯁꯨꯃꯥꯏꯅ ꯂꯩꯔꯝꯃꯀꯥꯟꯗ ꯈꯪꯍꯧꯗꯅ ꯑꯥꯔꯀ꯭ꯋꯦꯛꯁꯦ ꯑꯗꯨꯛꯀꯤ ꯃꯇꯤꯛ ꯀꯟꯕꯒꯤ, ꯍꯥꯏꯗꯤ ꯕꯤꯜꯗꯤꯡꯁꯤꯐꯥꯎ ꯀꯤꯟꯊꯈ꯭ꯔꯦꯀꯣ. ꯑꯗꯨꯒ ꯃꯣꯏꯒꯤ ꯐꯣꯔꯦꯟ ꯇꯨꯔꯤꯁ ꯈꯔ ꯂꯥꯛꯄꯅꯦꯕ, ꯑꯗꯨꯗꯨꯁꯨ ꯌꯦꯡꯕꯤꯌꯨꯅꯦ. ꯁꯤꯗꯩꯁꯤꯗ ꯍꯥꯏꯗꯤ ꯁꯨꯃꯥꯏꯅ ꯂꯩꯔꯝꯕꯗꯒꯤ ꯇꯧꯔꯦ. ꯑꯗꯨꯒ ꯃꯤꯈꯩꯁꯦ ꯍꯦꯛꯇ ꯑꯥꯔꯀ꯭ꯋꯦꯛꯁꯦ ꯀꯟꯃꯟꯕꯒꯤ ꯃꯄꯥꯟꯗ ꯊꯣꯛꯅꯔꯛꯄ. ꯑꯗꯨꯒ ꯑꯩ ꯁ꯭ꯀꯨꯂꯤꯡꯁꯦ ꯃꯅꯤꯄꯨꯔ ꯕꯣꯔꯗꯇ ꯍꯥꯟꯅ ꯇꯝꯃꯝꯃꯦ. ꯑꯗꯨ ꯂꯣꯏꯔꯒ CBSEꯗ ꯍꯣꯡꯗꯣꯛꯈꯤꯕꯅꯦꯕ. ꯑꯗꯣ ꯑꯩꯅ ꯍꯥꯏꯖꯅꯤꯡꯉꯤꯗꯤ ꯀ꯭ꯂꯥꯁ 9ꯗꯒꯤꯅ 12 ꯐꯥꯎꯗ ꯃꯣꯏ ꯗꯤꯖꯥꯁꯇꯔ ꯃꯦꯅꯦꯖꯃꯦꯟ ꯕꯨꯛ ꯌꯥꯎꯋꯦꯕ, ꯂꯥꯏꯔꯤꯛ ꯖꯤꯑꯣꯒ꯭ꯔꯥꯐꯤꯒꯤ. ꯑꯗꯨꯗ ꯃꯣꯏꯅ ꯁꯥꯔ ꯍꯣꯏꯅ ꯁꯨꯝ ꯇꯥꯛꯄꯤꯕꯗꯣ, ꯍꯥꯏꯗꯤ ꯂꯥꯏꯔꯤꯛꯀꯤ ꯑꯩꯅ ꯍꯥꯏꯖꯔꯤꯁꯦ ꯑꯥꯔꯀ꯭ꯋꯦꯛꯀꯤ ꯃꯇꯝꯗ ꯁꯦꯐꯇꯤ ꯃꯦꯖꯔꯗꯨꯅꯦꯕ. ꯕꯤꯜꯗꯤꯡ ꯑꯋꯥꯡꯕ ꯅꯠꯇ꯭ꯔꯒ ꯀꯨꯝꯊꯔꯛꯄ ꯌꯥꯗ꯭ꯔꯕ ꯑꯣꯏꯔꯒꯅ ꯁꯨꯃꯥꯏꯅ ꯇꯦꯕꯜ ꯅꯠꯇ꯭ꯔꯒ ꯐꯃꯨꯡ ꯃꯈꯥꯗ ꯄꯣꯠ ꯑꯃ ꯇꯥꯔꯛꯄ ꯃꯇꯝꯗ ꯀꯟꯗꯅ, ꯍꯥꯏꯗꯤ ꯄꯣꯠ ꯑꯃꯒꯤ ꯃꯔꯨꯝ ꯊꯨꯞꯄ ꯂꯧ ꯍꯥꯏꯌꯦꯕ. ꯑꯗꯒꯤ ꯄꯦꯅꯤꯛ ꯇꯧꯒꯅꯣ. ꯑꯗꯨꯒ ꯌꯥꯔꯤꯈꯩ ꯍꯥꯏꯗꯤ ꯒ꯭ꯔꯥꯎꯟ ꯐ꯭ꯂꯣꯔꯒꯨꯝꯕ ꯅꯠꯇ꯭ꯔꯒ ꯑꯗꯨꯝꯕ ꯃꯄꯥꯟꯒꯤ ꯑꯥꯎꯠꯗꯣꯔ ꯑꯍꯥꯡꯕ ꯁ꯭ꯄꯦꯁ ꯑꯣꯏꯔꯛꯄ ꯇꯥꯔꯗꯤ ꯑꯗꯨꯗ ꯊꯣꯛꯑꯣ ꯀꯥꯏꯅ. ꯑꯗꯨ ꯂꯣꯏꯔꯒ ꯑꯃꯨꯛ ꯑꯩꯅ ꯁ꯭ꯀꯨꯜꯒꯤ ꯀꯩꯅꯣ ꯇꯧꯔꯛꯄ ꯀꯥꯟꯗ, ꯍꯥꯏꯗꯤ ꯑꯉꯥꯡꯁꯤꯡꯒꯤ ꯃꯣꯛ ꯗ꯭ꯔꯤꯜ ꯇꯧꯕꯗꯣ, ꯍꯥꯏ ꯁ꯭ꯀꯨꯜꯒꯤ ꯑꯣꯖꯥ ꯑꯣꯏꯔꯤꯀꯥꯟꯗ, ꯒꯣꯚꯔꯟꯃꯦꯟꯠ ꯁ꯭ꯀꯨꯜꯒꯤ. ꯑꯗꯣ ꯑꯩꯅ ꯈꯣꯏꯕꯥ ꯍꯣꯏꯒꯤ ꯁ꯭ꯀꯨꯜ ꯁꯨꯃꯥꯏꯅ ꯌꯥꯎꯕ ꯀꯥꯟꯁꯤꯗ ꯃꯣꯏꯅ ꯑꯣꯖꯥꯅꯁꯨ ꯁꯨꯃꯥꯏꯅ ꯑꯗꯨꯝ, ꯍꯥꯏꯗꯤ ꯃꯣꯏꯒꯤ ꯀꯩ ꯍꯥꯏꯇꯥꯔꯦ ꯁ꯭ꯇꯦꯠ ꯗꯤꯖꯥꯁꯇꯔ ꯃꯦꯅꯦꯖꯃꯦꯟꯒꯤ ꯃꯣꯏꯒꯤ ꯃꯤ ꯂꯥꯛꯏꯗꯅ, ꯁꯨꯃꯥꯏꯅ ꯑꯥꯔꯀ꯭ꯋꯦꯛꯀꯨꯝꯕ ꯑꯗꯒꯤ ꯁꯤꯂꯤꯟꯗꯔ ꯃꯩ ꯍꯧ ꯂꯥꯡ ꯄꯣꯛꯊꯣꯛꯄꯗ ꯀꯃꯥꯏꯅ ꯃꯨꯠꯊꯠꯀꯅꯤ, ꯃꯣꯏ ꯗ꯭ꯔꯤꯜ ꯇꯧꯕꯁꯦ ꯁꯨꯃꯥꯏꯅ ꯑꯗꯨꯝ ꯍꯥꯏꯗꯤ ꯃꯥꯟꯅꯩꯌꯦꯕ, ꯎꯠꯂꯦ. ꯑꯗꯣ ꯍꯦꯟꯅ ꯏꯟꯐꯣꯔꯃꯦꯁꯟꯒꯤ ꯏꯃꯥꯟꯅꯕ ꯑꯃ ꯗꯤꯖꯥꯁꯇꯔ ꯃꯦꯅꯦꯖꯃꯦꯟ ꯇꯝꯃꯛꯄꯀꯣ, ꯃꯥ ꯍꯧꯖꯤꯛ ꯊꯕꯛ ꯇꯧꯔꯒ ꯂꯩ ꯁ꯭ꯇꯦꯠ ꯗꯤꯖꯥꯁꯇꯔ ꯃꯦꯅꯦꯖꯃꯦꯟ ꯗꯤꯄꯥꯔꯠꯃꯦꯟꯗ. ꯑꯗꯨꯒ ꯑꯩ ꯍꯥꯏꯗꯤ ꯀꯔꯤ ꯏꯟꯐꯣꯔꯃꯦꯁꯟ ꯑꯍꯦꯟꯕ, ꯍꯥꯏꯗꯤ ꯁꯨꯃꯥꯏꯅ ꯀꯃꯥꯏꯅ ꯇꯧꯒꯅꯣ ꯍꯥꯏꯕꯁꯦ ꯑꯩ ꯍꯪꯖꯒꯦ. ꯑꯗꯨꯒ ꯍꯥꯏꯗꯤ ꯐ꯭ꯌꯨꯆꯔꯗ ꯑꯩ ꯑꯗꯨꯝ ꯍꯥꯏꯗꯤ ꯁꯨꯃꯥꯏꯅ ꯔꯤꯁꯣꯔꯁ ꯄꯔꯁꯟ ꯍꯥꯏꯇꯥꯔꯦꯅꯦ, ꯑꯦꯅꯤ ꯐꯤꯜꯗ ꯃꯥꯒꯤ ꯐꯤꯜꯗ ꯃꯇꯤꯛ ꯆꯥꯔꯕ ꯃꯤꯁꯤꯡꯁꯦ ꯑꯩ ꯄꯣꯗꯀꯥꯁ ꯌꯨꯇ꯭ꯌꯨꯕꯇ ꯑꯗꯨꯃꯥꯏꯅ ꯂꯧꯔꯀꯥꯟꯗ ꯍꯥꯏꯔꯤꯕ ꯑꯦꯛꯁꯄꯔꯠꯁꯤꯡꯁꯤꯗꯒꯤ ꯅꯣꯂꯦꯖ ꯂꯧꯃꯤꯟꯅꯁꯦ. ꯑꯗꯨꯃꯥꯏꯅ ꯍꯥꯏꯗꯤ ꯇꯨꯡꯗ ꯑꯩꯒꯤ ꯄ꯭ꯂꯥꯟ ꯂꯩꯖꯩꯀꯣ. ꯑꯩꯒꯤ ꯀꯂꯤꯛ ꯐ꯭ꯔꯦꯟడ్ꯁ, ꯃꯣꯏꯅ ꯍꯥꯏꯗꯤ ꯃꯇꯤꯛ ꯆꯥꯔꯕ ꯃꯤꯁꯤꯡꯁꯦ, ꯃꯣꯏꯗꯒꯤ ꯍꯦꯟꯅ ꯒ꯭ꯌꯥꯟ ꯅꯣꯂꯦꯖ ꯇꯥꯜꯍꯧꯅꯕ ꯑꯩ ꯑꯦꯛꯁꯄꯔꯠꯁꯤꯡꯁꯤꯒ ꯍꯥꯏꯗꯤ ꯃꯣꯏꯒ ꯎꯅꯅꯕꯒꯤ ꯌꯨꯇ꯭ꯌꯨꯕ ꯆꯦꯅꯦꯜꯗ ꯑꯩ ꯁꯤꯟꯖꯔꯛꯀꯦ. ꯈꯔ ꯂꯩꯔꯒ ꯁꯨꯃꯥꯏꯅ ꯄ꯭ꯂꯥꯟ ꯂꯩꯖꯩ. ꯑꯗꯣ ꯑꯩꯅ ꯄꯟꯕꯗ ꯑꯃ ꯋꯥꯠꯆꯕ ꯑꯃ ꯋꯥꯠꯍꯧꯔꯦ. ꯑꯗꯨꯗꯤ ꯑꯥꯔꯀ꯭ꯋꯦꯛꯁꯦ ꯃ꯭ꯌꯥꯟꯃꯥꯔꯗꯁꯨ ꯊꯣꯛꯑꯦ, ꯊꯥꯏꯂꯦꯟꯗꯁꯨ ꯊꯣꯛꯄꯅꯦꯕ. ꯑꯗꯣ ꯊꯥꯏꯂꯦꯟꯒꯤꯁꯨ 1,300 ꯍꯦꯟꯅ ꯁꯤꯈ꯭ꯔꯕꯅꯦ. ꯑꯗꯨꯒ ꯃꯣꯏꯒꯤ ꯀꯩ ꯍꯥꯏꯅꯤ ꯑꯦꯛꯖꯣꯇꯤꯛ ꯑꯣꯏꯕ ꯄ꯭लेसेꯁ, ꯑꯗꯨꯒ ꯕꯦꯡꯀꯣꯛꯀꯤ ꯁꯤꯇꯤ, ꯍꯥꯏꯗꯤ ꯐꯦꯁꯟꯒꯤ ꯑꯗꯨꯝ ꯃꯣꯏꯒꯤ ꯀꯣꯑꯣꯄꯔꯦꯠꯀꯤ ꯊꯕꯛ ꯇꯧꯕ, ꯑꯗꯩ ꯐꯤꯔꯣꯟꯒꯨꯝꯕꯁꯨ ꯃꯌꯥꯝ ꯕꯦꯡꯀꯣꯛꯇꯒꯤ ꯂꯧꯕ ꯆꯠꯅꯤꯡꯉꯤ, ꯑꯗꯒꯤ ꯃꯌꯥꯝ ꯇꯧꯗ꯭ꯔꯥ. ꯕꯦꯡꯀꯣꯛꯀꯤ ꯁꯤꯇꯤꯁꯨ ꯌꯥꯝ ꯊꯤꯅ ꯁꯥꯊꯤꯅ ꯑꯥꯔꯀ꯭ꯋꯦꯛꯁꯤꯅ ꯍꯤꯠ ꯇꯧꯋꯦ. ꯍꯥꯏꯗꯤ ꯑꯩ ꯄꯥꯔꯠ 2 ꯍꯥꯞꯆꯔꯛꯀꯦ. ꯍꯥꯏꯗꯤ ꯊꯥꯏꯂꯦꯟ, ꯕꯦꯡꯀꯣꯛ, ꯑꯗꯨꯒ ꯃꯦꯟꯃꯥꯔꯁꯨ ꯍꯧꯖꯤꯛ ꯑꯥꯔꯀ꯭ꯋꯦꯛꯅ ꯑꯦꯐꯦꯛ ꯇꯧꯔꯦꯅ. ꯁꯤ ꯅꯠꯇꯕꯤꯗ ꯍꯥꯏꯗꯤ
ꯃꯦꯟꯃꯥꯔꯁꯤꯗ ꯃꯤꯁꯤꯡꯁꯤꯅ ꯀꯌꯥꯝ ꯋꯥꯅ ꯂꯩꯕ, ꯍꯥꯏꯗꯤ ꯉꯁꯥꯏꯒꯤ ꯗꯦꯃꯣꯀ꯭ꯔꯦꯁꯤ ꯂꯩꯔꯝꯕꯗꯒꯤ ꯑꯣꯡ ꯁꯥꯟ ꯁꯨ ꯀꯤꯁꯦ ꯂꯧꯊꯣꯛꯈ꯭ꯔꯀꯥꯟꯗ ꯊꯥꯏꯂꯦꯟꯁꯤꯗ ꯃꯦꯟꯃꯥꯔꯁꯤꯗ ꯃꯤꯂꯤꯇꯔꯤ ꯖꯨꯝꯇꯥꯅ ꯔꯨꯜ ꯇꯧꯔꯒ ꯂꯩꯕ. ꯑꯗꯨꯒ ꯄ꯭ꯂꯁ ꯁꯤꯒꯤꯅ ꯑꯦꯐꯦꯛ ꯇꯧꯔꯒ ꯏꯚꯟ ꯁꯤꯇꯤꯗ ꯄꯥꯏꯂꯣꯠ ꯑꯣꯏꯔꯝꯕ ꯅꯨꯄꯥꯁꯤꯕꯨ ꯍꯧꯖꯤꯛ ꯃꯌꯨꯝꯗ ꯀꯩꯅꯣ ꯇꯧꯔꯒ ꯂꯩꯌꯦꯕ. ꯍꯥꯏꯗꯤ ꯑꯦꯛꯖꯥꯝꯄꯜꯅꯤꯀꯣ ꯃꯤꯒꯤ ꯄꯨꯟꯁꯤ ꯍꯣꯡꯍꯟꯕꯁꯦ. ꯍꯥꯏꯗꯤ ꯑꯩꯈꯣꯏꯁꯨ ꯍꯟꯗꯛ ꯈꯪꯉꯝꯃꯅꯤ ꯀꯨꯀꯤ ꯂꯥꯟꯒꯤ ꯃꯇꯨꯡꯗ ꯂꯥꯟꯖꯦꯟꯅꯔꯒ ꯃꯌꯥꯝ ꯑꯃ ꯋꯥꯗꯅ ꯂꯩꯔꯤꯅꯦ. ꯑꯗꯣ ꯃꯣꯏꯒꯤ ꯂꯝꯗ ꯍꯥꯏꯗꯤ ꯑꯋꯥꯕꯗ ꯑꯋꯥꯕ ꯑꯣꯏꯔꯦꯕ. ꯑꯩ ꯑꯗꯨꯝ ꯍꯥꯏꯖꯔꯛꯀꯦ. ꯍꯥꯏꯗꯤ ꯑꯗꯨꯃꯥꯏꯅ ꯁꯤꯇꯤꯗ ꯅꯨꯄꯥ ꯑꯃ ꯃꯃꯤꯡ ꯌꯥꯝꯅ ꯐꯥꯎꯕꯅꯦ ꯃꯥꯒꯤ ꯗꯣꯀꯨꯃꯦꯟꯇ꯭ꯔꯤꯗꯣ, ꯄꯥꯏꯂꯣꯠ ꯑꯣꯏꯔꯝꯕꯗꯒꯤ ꯍꯧꯖꯤꯛ ꯃꯌꯨꯝꯗ ꯍꯤꯡꯒꯣꯜ ꯑꯣꯏꯔꯒ ꯁꯨꯔ ꯂꯩꯕ, ꯂꯥꯟꯁꯤꯅ ꯃꯔꯝ ꯑꯣꯏꯔꯒ. ꯑꯗꯣ ꯑꯩꯅ ꯍꯥꯏꯖꯅꯤꯡꯉꯤꯗꯤ ꯍꯥꯏꯗꯤ ꯑꯥꯔꯀ꯭ꯋꯦꯛꯅꯁꯨ ꯑꯦꯐꯦꯛ ꯇꯧꯈ꯭ꯔꯦꯅ ꯁꯤꯁꯤꯒꯤ ꯏꯟꯐꯣꯔꯃꯦꯁꯟꯁꯦ ꯄꯤꯖꯕꯅꯦꯕꯀꯣ ꯑꯩꯅ ꯋꯥꯔꯤ ꯑꯣꯏꯅ. ꯑꯗꯨ ꯈꯛꯇꯪ ꯅꯠꯇꯕꯤꯗ ꯃꯦꯟꯃꯥꯔꯁꯦ ꯍꯥꯏꯗꯤ ꯍꯥꯟꯅ ꯃꯤꯂꯤꯇꯔꯤꯒꯤꯅꯁꯨ ꯋꯥꯔꯒ ꯂꯩ, ꯃꯊꯛꯁꯦ ꯑꯃꯨꯛ ꯑꯋꯥꯕ ꯑꯃ ꯄꯤꯕ. ꯑꯩ ꯅꯦꯛꯁ ꯚꯤꯗꯤꯑꯣ ꯁꯦꯝꯖꯕ ꯀꯥꯟꯗ ꯑꯩ ꯃꯦꯟꯃꯥꯔꯒꯤ ꯃꯇꯥꯡꯗ ꯑꯃꯨꯛ ꯈꯔ ꯍꯥꯏꯖꯔꯛꯀꯦ. ꯍꯥꯏꯗꯤ ꯑꯩꯈꯣꯏꯒꯤ ꯌꯨꯝꯊꯪꯅꯅ ꯍꯦꯛ ꯂꯩꯕ ꯂꯩꯕꯥꯛꯅꯤꯅ ꯃꯣꯏꯒꯤ ꯃꯇꯥꯡꯗ ꯑꯩ ꯈꯔ ꯑꯗꯨꯝ ꯍꯦꯟꯅ ꯏꯟꯐꯣꯔꯃꯦꯁꯟ ꯍꯥꯏꯖꯔꯛꯀꯦꯀꯣ. ꯊꯦꯡꯛ ꯌꯨ.